ꯁꯦꯞꯇꯦꯝꯕꯔ 4, ꯏꯪ 2025ꯗ ꯆꯍꯤ ꯑꯃ ꯁꯥꯡꯗꯣꯛꯍꯟꯈꯤꯕ ꯁꯨꯒꯤ ꯒ꯭ꯔꯥꯎꯟ ꯔꯨꯜ ꯆꯨꯔꯆꯥꯟꯄꯨꯔꯗ KNOꯅ ꯊꯨꯒꯥꯏꯕ ꯍꯧꯔꯛꯏ꯫ ꯈꯣꯏꯁꯥꯎꯅꯔꯕ ꯅꯍꯥꯁꯤꯡꯅ ꯁꯨ ꯁꯥꯡꯗꯣꯛꯄꯗ ꯈꯨꯌꯦꯛ ꯄꯤꯈꯤꯕ KNOꯒꯤ ꯑꯦꯛꯁꯇꯔꯅꯦꯜ ꯑꯦꯐꯤꯌꯔ ꯁꯦꯀ꯭ꯔꯦꯇꯔꯤ ꯑꯥꯏꯈꯦꯟꯊꯥꯡ ꯈꯦꯜꯕꯤꯟꯒꯤ ꯌꯨꯝ ꯇꯨꯝꯅ ꯃꯩ ꯊꯥꯗꯣꯛꯈ꯭ꯔꯦ꯫ ꯀꯨꯀꯤꯖꯣ ꯀꯥꯎꯟꯁꯤꯜꯒꯤ ꯋꯥꯉꯥꯡꯂꯣꯏ ꯒꯤꯟꯖꯥ ꯕꯣꯜꯖꯣꯡꯒꯤ ꯌꯨꯝꯁꯨ ꯃꯩ ꯊꯥꯗꯣꯛꯅꯕ ꯍꯣꯠꯅꯔꯝꯂꯤ꯫ ꯃꯃꯥꯡ ꯆꯍꯤ ꯏꯪ 2024ꯒꯤ ꯐꯦꯕ꯭ꯔꯨꯋꯥꯔꯤ 29ꯗ ꯁꯨ ꯑꯦꯒ꯭ꯔꯤꯃꯦꯟꯠꯀꯤ ꯆꯍꯤ ꯑꯃꯒꯤ ꯃꯇꯝ ꯂꯣꯏꯈꯤꯕꯗꯒꯤ ꯑꯦꯒ꯭ꯔꯤꯃꯦꯟꯠ ꯑꯁꯤꯒꯤ ꯂꯥꯏꯕꯛ ꯀꯔꯤ ꯑꯣꯏꯔꯕꯒꯦ ꯍꯥꯏꯕ ꯃꯅꯤꯄꯨꯔꯒꯤ ꯃꯤꯌꯥꯝꯅ ꯈꯪꯕ ꯉꯝꯗꯅ ꯂꯩꯔꯛꯂꯤꯉꯩꯒꯤ ꯆꯩꯔꯛꯇ ꯊꯥ ꯑꯁꯤꯒꯤ 3ꯗꯒꯤ ꯍꯧꯔꯒ 4 ꯐꯥꯎꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯦꯀ꯭ꯌꯨꯔꯤꯇꯤ ꯑꯦꯗꯚꯥꯏꯖꯔ ꯅꯣꯔꯠ ꯏꯁ AK ꯃꯤꯁ꯭ꯔꯅ ꯂꯨꯆꯤꯡꯕ ꯑꯣꯐꯤꯁꯤꯌꯦꯜꯁꯤꯡꯒ ꯁꯨ ꯇꯧꯅꯔꯛꯈꯤꯕ ꯀꯨꯀꯤꯖꯧ ꯃꯤꯂꯤꯇꯦꯟꯠꯁꯤꯡꯒꯤ ꯑꯄꯨꯟꯕ ꯂꯨꯞꯁꯤꯡ ꯑꯣꯏꯔꯤꯕ KNO ꯑꯃꯁꯨꯡ UPFꯀ ꯋꯥꯔꯤ ꯁꯥꯟꯅꯗꯨꯅ ꯊꯥ ꯑꯁꯤꯒꯤ 4ꯗꯒꯤ ꯑꯃꯨꯛ ꯍꯟꯅ ꯁꯨꯒꯤ ꯑꯦꯒ꯭ꯔꯤꯃꯦꯟꯠ ꯅꯧꯍꯧꯅꯅ ꯈꯨꯌꯦꯛ ꯄꯤꯅꯕꯒ ꯂꯣꯏꯅꯅ ꯆꯍꯤ ꯑꯃꯒꯤ ꯃꯇꯝ ꯁꯥꯡꯗꯣꯛꯍꯜꯂꯛꯈꯤꯕ ꯅꯨꯃꯤꯠ 10ꯅꯤ ꯁꯨꯔꯛꯄꯗ KNOꯅ ꯆꯨꯔꯆꯥꯟꯄꯨꯔꯗ ꯁꯨꯒꯤ ꯒ꯭ꯔꯥꯎꯟ ꯔꯨꯜ ꯊꯨꯒꯥꯏꯔꯛꯄꯗꯒꯤ ꯀꯨꯝꯍꯩ ꯇꯥꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯃꯅ ꯐꯪꯕ ꯄꯥꯎꯒꯨꯝꯅ ꯍꯥꯏꯕꯗ, ꯅ꯭ꯌꯨ ꯗꯤꯜꯂꯤꯗ ꯅꯨꯃꯤꯠ ꯅꯤꯅꯤ ꯆꯨꯞꯅ ꯄꯥꯡꯊꯣꯛꯈꯤꯕ ꯁꯨꯒꯤ ꯃꯔꯤ ꯂꯩꯅꯕ ꯃꯤꯇꯤꯡꯗ ꯁꯔꯨꯛ ꯌꯥꯗꯨꯅ ꯅꯧꯍꯧꯅꯅ ꯁꯨ ꯑꯦꯒ꯭ꯔꯤꯃꯦꯟꯠ ꯈꯨꯌꯦꯛ ꯄꯤꯅꯕ ꯑꯃꯁꯨꯡ ꯆꯍꯤ ꯑꯃ ꯁꯥꯡꯗꯣꯛꯍꯟꯕꯗ ꯌꯥꯎꯈꯤꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯑꯣꯏꯔꯤꯕ ꯑꯥꯏꯈꯦꯟꯊꯥꯡ ꯈꯦꯜꯕꯤꯟꯒꯤ ꯌꯨꯝ ꯉꯔꯥꯡ ꯅꯨꯃꯤꯗꯥꯡ ꯃꯩꯅ ꯇꯨꯝꯅ ꯊꯥꯗꯣꯛꯈꯤꯕꯅꯤ꯫ ꯂꯣꯏꯅꯅ ꯊꯧꯗꯣꯛ ꯑꯁꯤ ꯊꯣꯛꯇ꯭ꯔꯤꯉꯩꯒꯤ ꯃꯃꯥꯡꯗ ꯑꯥꯏꯈꯦꯟꯊꯥꯡ ꯈꯦꯜꯕꯤꯟꯅ ꯃꯍꯥꯛꯀꯤ ꯀꯦꯗꯔ ꯈꯔꯒ ꯂꯣꯏꯅꯅ ꯃꯈꯨꯠꯇ ꯑꯐꯕ ꯃꯈꯜꯒꯤ ꯈꯨꯠꯁꯨ ꯈꯨꯠꯂꯥꯏ ꯃꯇꯤꯛ ꯆꯥꯅ ꯄꯥꯏꯗꯨꯅ ꯆꯨꯔꯆꯥꯟꯄꯨꯔ ꯇꯥꯎꯟꯗ ꯆꯪꯁꯤꯜꯂꯛꯈꯤ ꯍꯥꯏꯔꯤ꯫ ꯃꯐꯝ ꯑꯗꯨꯗ ꯃꯈꯣꯏꯒꯤ ꯑꯅꯤꯡꯕ ꯑꯄꯥꯝꯕꯒꯤ ꯃꯇꯨꯡ ꯏꯟꯅ ꯁꯨꯒꯤ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯛꯄꯗꯒꯤ KNOꯒꯤ ꯃꯔꯨꯑꯣꯏꯕ ꯂꯨꯆꯤꯡꯕ ꯑꯃ ꯑꯣꯏꯔꯤꯕ ꯑꯥꯏꯈꯦꯟꯊꯥꯡ ꯈꯦꯜꯕꯤꯟ ꯑꯃꯁꯨꯡ ꯃꯍꯥꯛꯀ ꯂꯣꯏꯅꯔꯛꯄ ꯀꯦꯗꯔꯁꯤꯡꯕꯨ ꯈꯨꯠꯁꯨ ꯈꯨꯠꯂꯥꯏꯁꯤꯡꯒ ꯀꯣꯟꯅꯅ ꯆꯨꯔꯆꯥꯟꯄꯨꯔ ꯄꯨꯂꯤꯁꯅ ꯑꯁꯥꯝ ꯔꯥꯏꯐꯜꯁꯀ ꯂꯣꯏꯅꯅ ꯐꯥꯖꯤꯟꯈꯤ ꯍꯥꯏꯔꯤ꯫ ꯃꯍꯥꯛ ꯑꯃꯁꯨꯡ ꯃꯍꯥꯛꯀꯤ ꯀꯦꯗꯔꯁꯤꯡ ꯄꯨꯂꯤꯁꯅ ꯐꯥꯗꯨꯅ ꯃꯈꯣꯏꯒꯤ ꯀꯁꯇꯗꯤꯗ ꯊꯝꯈ꯭ꯔꯕꯁꯨ, ꯃꯈꯣꯏꯅ ꯆꯨꯔꯆꯥꯟꯄꯨꯔ ꯇꯥꯎꯟ ꯑꯐꯕ ꯃꯈꯜꯒꯤ ꯈꯨꯠꯂꯥꯏ ꯄꯥꯏꯗꯨꯅ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯝꯂꯦ ꯍꯥꯏꯕ ꯋꯥꯍꯧꯗꯒꯤ ꯍꯧꯅꯔꯨꯕ ꯇꯧꯗꯨꯅ ꯈꯣꯏꯁꯥꯎꯅꯔꯕ ꯅꯍꯥꯁꯤꯡꯅ ꯃꯍꯥꯛꯀꯤ ꯃꯌꯨꯝ ꯊꯥꯎ ꯍꯩꯖꯤꯟꯗꯨꯅ ꯇꯨꯝꯅ ꯃꯩ ꯊꯥꯗꯣꯛꯈꯤꯕꯅꯤ ꯍꯥꯏꯔꯤ꯫ ꯃꯇꯥꯡꯁꯤꯗ ꯄꯟꯕ ꯌꯥꯕꯗꯤ, ꯍꯧꯖꯤꯛꯅ KNOꯒꯤ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯑꯣꯏꯔꯕ ꯑꯥꯏꯈꯦꯟꯊꯥꯡ ꯀꯦꯜꯚꯤꯟ ꯑꯁꯤ ꯆꯨꯔꯆꯥꯟꯄꯨꯔꯗ ꯕꯦꯁ ꯇꯧꯕ ZRA, ZROꯒꯤ ꯚꯥꯏꯁ ꯄ꯭ꯔꯁꯤꯗꯦꯟꯠ ꯑꯣꯏꯔꯝꯕꯒꯤ, ꯃꯍꯥꯛꯅ ꯃꯤꯂꯤꯇꯦꯟꯠ ꯒ꯭ꯔꯨꯞ ꯑꯁꯤꯒꯤ ꯚꯥꯏꯁ ꯄ꯭ꯔꯁꯤꯗꯦꯟꯠ ꯑꯣꯏꯔꯤꯉꯩꯗ ꯃꯍꯥꯛꯀ ZRA, ZROꯒꯤ ꯄ꯭ꯔꯁꯤꯗꯦꯟꯠ ꯊꯥꯡꯂꯤꯌꯥꯟꯄꯥꯎ ꯑꯃꯁꯨꯡ ꯃꯤꯂꯤꯇꯦꯟꯠ ꯒ꯭ꯔꯨꯞ ꯑꯁꯤꯒꯤ ꯑꯦꯛꯁꯇꯔꯅꯦꯜ ꯑꯦꯐꯤꯌꯔꯁ ꯁꯦꯀ꯭ꯔꯦꯇꯔꯤ ꯀꯦꯊꯤꯌꯁ ꯖꯥꯎꯃꯤꯒꯁꯨ ꯃꯔꯛꯇ ꯑꯀꯟꯕ ꯃꯑꯣꯡꯗ ꯌꯦꯡꯊꯤꯅꯔꯛꯈꯤ ꯍꯥꯏꯔꯤ꯫ ꯃꯔꯝ ꯑꯁꯤꯅ ꯊꯥꯡꯂꯤꯌꯥꯟꯄꯥꯎ ꯑꯃꯁꯨꯡ ꯀꯦꯊꯤꯌꯁ ꯖꯥꯎꯃꯤꯅ ꯃꯇꯤꯛ ꯆꯥꯕ ꯈꯨꯠꯁꯨ ꯈꯨꯠꯂꯥꯏꯁꯤꯡ ꯄꯤꯔꯕ ꯑꯃꯁꯨꯡ ꯅꯤꯡꯊꯤꯖꯅ ꯇ꯭ꯔꯦꯅꯤꯡ ꯄꯤꯔꯕ ꯅꯍꯥꯁꯤꯡꯅ ꯃꯥꯡꯖꯤꯜ ꯊꯥꯗꯨꯅ ꯉꯔꯥꯡ ꯑꯥꯏꯈꯦꯟꯊꯥꯡ ꯀꯦꯜꯚꯤꯟꯅ ꯒ꯭ꯔꯥꯎꯟ ꯔꯨꯜꯒꯤ ꯋꯥꯡꯃꯗ ꯈꯨꯠꯁꯨ ꯈꯨꯠꯂꯥꯏ ꯄꯥꯏꯗꯨꯅ ꯂꯥꯛꯂꯒ ꯑꯔꯥꯟꯕ ꯊꯧꯑꯣꯡꯁꯤꯡ ꯆꯠꯊꯅꯕ ꯍꯣꯠꯅꯔꯝꯃꯤ ꯍꯥꯏꯕꯁꯤꯒꯤ ꯈꯨꯗꯣꯡꯆꯥꯕ ꯂꯧꯔꯗꯨꯅ ꯃꯍꯥꯛꯀꯤ ꯃꯌꯨꯝ ꯃꯩ ꯊꯥꯗꯣꯛꯈꯤꯕꯅꯤ ꯍꯥꯏꯔꯤ꯫ ꯈꯣꯏꯁꯥꯎꯅꯔꯕ ꯅꯍꯥꯁꯤꯡ ꯑꯗꯨꯅ ꯃꯍꯥꯛꯀꯤ ꯌꯨꯝ ꯈꯛꯇ ꯅꯠꯇꯅ ꯆꯨꯔꯆꯥꯟꯄꯨꯔꯗ ꯂꯥꯟ ꯃꯇꯨꯡꯗ ꯂꯤꯡꯈꯠꯈꯤꯕ Indigenous Tribal Leaders Forum, ITLF, ꯑꯃꯁꯨꯡ ꯀꯨꯀꯤ-ꯖꯧ ꯀꯥꯎꯟꯁꯤꯜꯒꯤ ꯋꯥꯉꯥꯡꯂꯣꯏꯁꯨ ꯑꯣꯏꯔꯤꯕ ꯒꯤꯟꯖꯥ ꯕꯣꯜꯖꯣꯡꯒꯤ ꯌꯨꯝꯗꯁꯨ ꯊꯣꯝꯖꯤꯜꯂꯛꯇꯨꯅ ꯃꯩ ꯊꯥꯗꯣꯛꯅꯕ ꯍꯣꯠꯅꯈꯤ꯫ ꯑꯗꯨꯝ ꯑꯣꯏꯅꯃꯛ, ꯃꯐꯝ ꯑꯗꯨꯗ ꯂꯩꯔꯤꯕ ꯃꯤꯑꯣꯏꯁꯤꯡꯅ ꯑꯀꯟꯕ ꯃꯑꯣꯡꯗ ꯑꯊꯤꯡꯕ ꯄꯤꯔꯛꯄꯗꯒꯤ ꯃꯍꯥꯛꯀꯤ ꯌꯨꯝꯗꯤ ꯃꯩ ꯊꯥꯍꯧꯗ꯭ꯔꯤ꯫ ꯄꯟꯕ ꯌꯥꯕꯗꯤ, ꯊꯥ ꯑꯁꯤꯒꯤ 4ꯗ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡꯒ ꯁꯨ ꯑꯦꯒ꯭ꯔꯤꯃꯦꯟꯠꯒꯤ ꯆꯍꯤ 1 ꯁꯥꯡꯗꯣꯛꯍꯟꯕꯗ ꯈꯨꯌꯦꯛ ꯄꯤꯈꯤꯕꯁꯤꯡꯒꯤ ꯃꯅꯨꯡꯗ KNOꯒꯤ ꯃꯥꯏꯀꯩꯗ ꯒꯤꯟꯖꯥ ꯕꯣꯜꯖꯣꯡꯁꯨ ꯌꯥꯎꯈꯤꯕꯅꯤ꯫ ꯑꯃꯔꯣꯝꯗ, ꯉꯔꯥꯡꯒꯤ ꯊꯧꯗꯣꯛ ꯑꯁꯤꯒ ꯃꯔꯤ ꯂꯩꯅꯅ ꯑꯁꯥꯝ ꯔꯥꯏꯐꯜꯁ ꯑꯃꯁꯨꯡ ꯆꯨꯔꯆꯥꯟꯄꯨꯔ ꯄꯨꯂꯤꯁꯅ ꯈꯨꯠꯁꯨ ꯈꯨꯠꯂꯥꯏꯒ ꯀꯣꯟꯅꯅ ꯐꯒꯠꯂꯕ ꯑꯥꯏꯈꯦꯟꯊꯥꯡ ꯀꯦꯜꯚꯤꯟ ꯑꯃꯁꯨꯡ ꯃꯍꯥꯛꯀ ꯂꯣꯏꯅꯕ ꯀꯦꯗꯔꯁꯤꯡ ꯑꯗꯨ ꯃꯔꯥꯜꯒꯤ ꯃꯇꯨꯡ ꯏꯟꯅ ꯂꯣꯒꯤ ꯋꯥꯌꯦꯜ ꯆꯠꯊꯗꯨꯅ ꯆꯩꯔꯥꯛ ꯄꯤꯗ꯭ꯔꯤꯉꯩꯗ ꯕꯦꯜꯗ ꯊꯥꯗꯣꯛꯄꯤꯔꯛꯀꯅꯨ ꯍꯥꯏꯅ ꯆꯨꯔꯆꯥꯟꯄꯨꯔ ꯕꯦꯁ ꯇꯧꯕ ꯂꯨꯞ ꯑꯃꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯑꯏꯕ ꯆꯦꯔꯣꯜ ꯄꯤꯁꯤꯟꯈ꯭ꯔꯦ꯫ ꯆꯦꯔꯣꯜ ꯑꯁꯤꯒꯤ ꯀꯣꯄꯤ ꯑꯃ ꯑꯁꯥꯝ ꯔꯥꯏꯐꯜꯁꯀꯤ ꯍꯦꯗꯀ꯭ꯋꯥꯔꯇꯔꯗꯁꯨ ꯄꯤꯈꯤꯕꯒ ꯂꯣꯏꯅꯅ ꯃꯅꯤꯄꯨꯔ DGP, Churachandpur ꯗꯤꯁꯇ꯭ꯔꯤꯛꯀꯤ SPꯗꯁꯨ ꯄꯤꯁꯤꯟꯈ꯭ꯔꯦ ꯍꯥꯏꯔꯤ꯫ ꯑꯗꯨꯝ ꯑꯣꯏꯅꯃꯛ, ꯉꯔꯥꯡ ꯅꯨꯃꯤꯗꯥꯡ ꯑꯊꯦꯡꯕ ꯐꯥꯎꯕꯗ ꯈꯨꯠꯁꯨ ꯈꯨꯠꯂꯥꯏꯒ ꯀꯣꯟꯅꯅ ꯉꯔꯥꯡ ꯐꯥꯈꯤꯕ ꯃꯤꯑꯣꯏꯁꯤꯡ ꯑꯁꯤꯒꯤ ꯃꯊꯛꯇ ꯄꯨꯂꯤꯁꯀꯤ ꯃꯥꯏꯀꯩꯗꯒꯤ ꯀꯔꯤ ꯀꯔꯝꯕ ꯂꯣꯒꯤ ꯊꯕꯛꯁꯤꯡ ꯂꯧꯈꯠꯂꯕꯒꯦ ꯍꯥꯏꯕꯗꯨꯗꯤ ꯑꯣꯐꯤꯁꯤꯌꯦꯜ ꯑꯣꯏꯅ ꯈꯪꯕ ꯉꯝꯈꯤꯗ꯭ꯔꯤ꯫ ꯏꯔꯤꯜ ꯇꯨꯔꯦꯜꯒꯤ ꯂꯧꯅꯝꯕꯥꯜ ꯅꯝꯈꯥꯏꯈ꯭ꯔꯦ꯫ ꯏꯁꯤꯡꯅ ꯄꯨꯝꯇꯥꯎ ꯇꯥꯎꯔꯦ꯫ ꯊꯧꯕꯥꯜ ꯇꯨꯔꯦꯜ ꯄꯥꯊꯣꯛꯂꯒ ꯆꯦꯜꯂꯤ꯫ ꯃꯅꯤꯄꯨꯔ ꯇꯨꯔꯦꯜꯁꯨ ꯏꯃꯥꯏ ꯀꯥ ꯍꯦꯟꯅ ꯋꯥꯡꯈꯠꯂꯤ꯫ ꯍꯧꯈꯤꯕ ꯅꯨꯃꯤꯠ ꯈꯔꯅꯤ ꯅꯣꯡ ꯀꯥ ꯍꯦꯟꯅ ꯆꯨꯕꯅ ꯃꯔꯝ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯈꯦꯇ꯭ꯔꯤ ꯕꯦꯡꯒꯨꯟ ꯑꯋꯥꯡ ꯂꯩꯀꯥꯏꯗ ꯂꯩꯕ ACACꯒꯤ MLA Sheikh ꯅꯨꯔꯨꯜ ꯍꯁꯟꯒꯤ ꯃꯌꯨꯝ ꯃꯅꯥꯛꯇ ꯃꯤꯇꯔ 100ꯔꯣꯝ ꯁꯥꯡꯅ ꯏꯔꯤꯜ ꯇꯨꯔꯦꯜ ꯀꯥꯏꯔꯤ꯫ ꯃꯤꯇꯔ 700ꯔꯣꯝ ꯁꯥꯡꯅ ꯇꯨꯔꯦꯜꯒꯤ ꯇꯣꯔꯕꯥꯟꯗꯒꯤ ꯏꯁꯤꯡ ꯄꯥꯊꯣꯔꯛꯄꯗꯒꯤ ꯏꯝꯐꯥꯜ ꯏꯁ ꯗꯤꯁꯇ꯭ꯔꯤꯛꯀꯤ ꯃꯐꯝ ꯀꯌꯥ ꯏꯁꯤꯡꯅ ꯊꯨꯝꯖꯤꯟꯈ꯭ꯔꯦ꯫ ꯉꯔꯥꯡ ꯅꯣꯡꯉꯥꯜꯂꯝꯗꯥꯏ ꯄꯨꯡ 2:30ꯔꯣꯝ ꯇꯥꯕꯗꯒꯤ ꯈꯦꯇ꯭ꯔꯤ ꯕꯦꯡꯒꯨꯟ ꯑꯋꯥꯡ ꯂꯩꯀꯥꯏꯗ ꯏꯔꯤꯜ ꯇꯨꯔꯦꯜꯒꯤ ꯇꯣꯔꯕꯥꯟ ꯑꯗꯨ ꯀꯥꯏꯔꯛꯈꯤꯕꯅꯤ꯫ ꯍꯧꯈꯤꯕ ꯅꯣꯡꯃꯥꯏꯖꯤꯡ ꯅꯨꯃꯤꯠꯀꯤ ꯄꯨꯡ 5 ꯑꯗꯨꯋꯥꯏꯗꯒꯤ ꯈꯦꯇ꯭ꯔꯤꯒꯥꯎ ACꯒꯤ MLA Sheikh ꯅꯨꯔꯨꯜ ꯍꯁꯟ ꯌꯥꯎꯅ ꯃꯤꯌꯥꯝꯅ ꯇꯨꯔꯦꯜꯒꯤ ꯏꯁꯤꯡꯒꯤ ꯃꯥꯏ ꯋꯥꯡꯈꯠꯂꯛꯄꯒ ꯂꯣꯏꯅꯅ ꯏꯁꯤꯡꯒꯤ ꯏꯐꯨꯠ ꯐꯥꯎꯔꯛꯄꯗꯒꯤ ꯊꯤꯡꯅꯕ ꯍꯣꯠꯅꯗꯨꯅ ꯂꯥꯛꯈꯤꯕꯅꯤ꯫ ꯑꯗꯨꯕꯨ ꯊꯤꯡꯕ ꯉꯝꯗꯅ ꯀꯥꯏꯔꯛꯄ ꯑꯃꯁꯨꯡ ꯃꯐꯝ ꯀꯌꯥꯗ ꯏꯁꯤꯡ ꯄꯥꯊꯣꯔꯛꯈꯤ꯫ ꯇꯨꯔꯦꯜ ꯀꯥꯏꯐꯝ ꯑꯃꯁꯨꯡ ꯏꯁꯤꯡ ꯄꯥꯊꯣꯛꯄ ꯃꯐꯝꯗ ꯂꯩꯕ ꯈꯦꯇ꯭ꯔꯤ ꯕꯦꯡꯒꯨꯟꯒꯤ ꯌꯨꯝ ꯈꯔ ꯏꯁꯤꯡꯅ ꯆꯦꯟꯊꯗꯨꯅ ꯑꯃꯥꯡ ꯑꯇꯥ ꯊꯣꯛꯈ꯭ꯔꯤ꯫ ꯏꯔꯤꯜ ꯇꯨꯔꯦꯜ ꯀꯥꯏꯕ ꯑꯃꯁꯨꯡ ꯄꯥꯊꯣꯛꯄ ꯑꯗꯨꯅ ꯈꯦꯇ꯭ꯔꯤ ꯕꯦꯡꯒꯨꯜ ꯀꯣꯡꯄꯥꯜ ꯅꯥꯎꯔꯣꯏꯕꯝ ꯂꯩꯀꯥꯏ, ꯀꯣꯡꯄꯥꯜ ꯆꯅꯝ ꯂꯩꯀꯥꯏ, ꯀꯣꯡꯄꯥꯜ ꯁꯕꯜ ꯂꯩꯀꯥꯏ, ꯀꯣꯡꯄꯥꯜ ꯈꯩꯗꯦꯝ ꯂꯩꯀꯥꯏ, ꯊꯝꯕꯥꯜꯈꯣꯡ, ꯄꯣꯔꯣꯝꯄꯥꯠ, ꯊꯋꯥꯟꯊꯥꯕ, ꯋꯥꯡꯈꯩ ꯀꯣꯡꯕꯒꯤ ꯃꯐꯝ ꯀꯌꯥꯒꯤ ꯌꯨꯝ, ꯂꯧꯐꯝ ꯑꯃꯁꯨꯡ ꯉꯥ ꯐꯥꯝ ꯀꯌꯥ ꯏꯁꯤꯡꯅ ꯊꯨꯝꯖꯤꯟꯈ꯭ꯔꯦ꯫ ꯏꯝꯐꯥꯜ ꯏꯁ ꯗꯤꯁꯇ꯭ꯔꯤꯛꯀꯤ ꯃꯐꯝ ꯀꯌꯥ ꯏꯁꯤꯡꯒꯤ ꯏꯃꯥꯏ ꯂꯦꯞꯇꯅ ꯋꯥꯡꯈꯠꯂꯛꯇꯨꯅ ꯊꯨꯝꯖꯤꯜꯂꯛꯄꯗꯒꯤ ꯄꯣꯔꯣꯝꯄꯥꯠꯇ ꯂꯩꯕ ZEO zone 2ꯒꯤ ꯑꯣꯐꯤꯁ ꯏꯁꯤꯡꯅ ꯊꯨꯝꯖꯤꯟꯈ꯭ꯔꯦ꯫ ꯄꯣꯔꯣꯝꯄꯥꯠꯇ ꯂꯩꯕ ꯏꯝꯐꯥꯜ ꯏꯁ ꯗꯤꯁꯇ꯭ꯔꯤꯛꯀꯤ DC complex, ꯄꯣꯔꯣꯝꯄꯥꯠ ꯄꯨꯂꯤꯁ ꯁ꯭ꯇꯦꯁꯟꯅꯆꯤꯡꯕꯒꯤ ꯀꯝꯄ꯭ꯂꯦꯛꯁꯁꯤꯡ ꯇꯞꯅ ꯇꯞꯅ ꯏꯁꯤꯡ ꯊꯨꯝꯖꯤꯟꯕ ꯍꯧꯔꯛꯂꯤ꯫ ꯏꯁꯤꯡꯅ ꯊꯨꯝꯖꯤꯟꯈ꯭ꯔꯕ ꯌꯨꯝꯁꯤꯡꯒꯤ ꯃꯤꯑꯣꯏꯁꯤꯡ ꯃꯅꯥꯛ ꯅꯛꯄ ꯑꯃꯁꯨꯡ ꯅꯛꯅꯕ ꯃꯔꯤ ꯃꯇꯥꯒꯤ ꯌꯨꯝꯗ ꯍꯣꯡꯗꯣꯛꯅꯕ ꯍꯧꯈ꯭ꯔꯦ꯫ ꯁꯥ ꯁꯟ ꯀꯌꯥ ꯃꯐꯝ ꯆꯥꯕꯗ ꯄꯨꯊꯣꯛꯅꯗꯨꯅ ꯊꯝꯂꯤ꯫ ꯌꯨꯝꯒꯤ ꯄꯣꯠꯂꯝ ꯀꯌꯥ ꯂꯧꯊꯣꯛꯄ ꯅꯪꯍꯧꯗꯕꯗꯒꯤ ꯏꯁꯤꯡꯅ ꯊꯨꯝꯖꯤꯟꯈ꯭ꯔꯦ꯫ ꯏꯝꯐꯥꯜ ꯏꯁ ꯗꯤꯁꯇ꯭ꯔꯤꯛꯀꯤ ꯃꯅꯨꯡꯗ ꯂꯩꯕ ꯂꯧꯐꯝ ꯀꯌꯥ ꯏꯁꯤꯡꯅ ꯑꯃꯥꯡ ꯑꯇꯥ ꯊꯣꯛꯍꯟꯈ꯭ꯔꯦ꯫ ꯃꯔꯤ ꯂꯩꯅꯕ ꯄꯥꯎ ꯑꯃꯅ, ꯃꯅꯤꯄꯨꯔ ꯂꯩꯉꯥꯛꯀꯤ ꯋꯥꯇꯔ ꯔꯤꯁꯣꯔꯁꯦꯁ ꯗꯤꯄꯥꯔꯠꯃꯦꯟꯠꯀꯤ ꯃꯦꯟ ꯐ꯭ꯂꯗ ꯀꯟꯇ꯭ꯔꯣꯜ ꯔꯨꯝꯗꯒꯤ ꯐꯪꯕ ꯉꯔꯥꯡ ꯅꯨꯃꯤꯗꯥꯡ ꯄꯨꯡ 6 ꯐꯥꯎꯕꯒꯤ ꯗꯦꯂꯤ ꯐ꯭ꯂꯗ ꯔꯤꯄꯣꯔꯠꯀꯤ ꯃꯇꯨꯡ ꯏꯟꯅ, ꯊꯧꯕꯥꯜ ꯇꯨꯔꯦꯜꯒꯤ ꯏꯁꯤꯡꯒꯤ ꯂꯦꯚꯦꯜ ꯃꯐꯝ ꯑꯌꯥꯝꯕꯗ ꯍꯥꯏ ꯐ꯭ꯂꯗ ꯂꯦꯚꯦꯜ ꯍꯦꯟꯒꯠꯅ ꯑꯣꯚꯔꯐ꯭ꯂꯣ ꯑꯣꯏꯅ ꯆꯦꯜꯂꯤ꯫ ꯃꯅꯤꯄꯨꯔ ꯇꯨꯔꯦꯜꯒꯤ ꯑꯣꯏꯅ ꯏꯁꯤꯡꯒꯤ ꯂꯦꯚꯦꯜ ꯇꯞꯅ ꯇꯞꯅ ꯋꯥꯡꯈꯠꯂꯛꯄꯒ ꯂꯣꯏꯅꯅ ꯏꯊꯥꯏ ꯕꯦꯔꯦꯖꯇ ꯂꯩꯕ ꯒꯦꯠ ꯁꯥꯏꯠꯇ ꯐ꯭ꯂꯗ ꯂꯦꯚꯦꯜꯒꯤ ꯃꯊꯛꯇ ꯏꯁꯤꯡ ꯆꯦꯜꯂꯤ꯫ ꯋꯥꯇꯔ ꯔꯤꯁꯣꯔꯁꯦꯁ ꯗꯤꯄꯥꯔꯠꯃꯦꯟꯠꯀꯤ ꯃꯦꯟ ꯐ꯭ꯂꯗ ꯀꯟꯇ꯭ꯔꯣꯜ ꯔꯨꯝꯒꯤ ꯑꯣꯐꯤꯁꯔ ꯏꯟꯆꯥꯔꯖꯇꯒꯤ ꯉꯔꯥꯡ ꯅꯨꯃꯤꯗꯥꯡ ꯄꯨꯡ 6 ꯐꯥꯎꯒꯤ ꯑꯣꯏꯅ ꯐꯪꯕ ꯗꯦꯂꯤ ꯐ꯭ꯂꯗ ꯔꯤꯄꯣꯔꯠ, ꯊꯧꯕꯥꯜ ꯇꯨꯔꯦꯜꯒꯤ ꯑꯣꯏꯅ ꯊꯧꯕꯥꯜ ꯈꯣꯡꯗ ꯂꯩꯕ ꯏꯁꯤꯡꯒꯤ ꯂꯦꯚꯦꯜ ꯂꯧꯐꯝ ꯒꯦꯠ ꯁꯥꯏꯠꯇ ꯂꯩꯒꯗꯕ ꯍꯥꯏ ꯐ꯭ꯂꯗ ꯂꯦꯚꯦꯜ ꯑꯁꯤ ꯃꯤꯇꯔ 781.415ꯇꯒꯤ ꯍꯦꯟꯒꯠꯅ ꯏꯁꯤꯡ ꯆꯦꯟꯗꯨꯅ ꯇꯨꯔꯦꯜ ꯑꯁꯤꯒꯤ ꯃꯐꯝ ꯑꯌꯥꯝꯕꯗ ꯑꯣꯚꯔꯐ꯭ꯂꯣ ꯑꯣꯏꯅ ꯏꯁꯤꯡ ꯆꯦꯜꯂꯤ꯫ ꯏꯊꯥꯏ ꯕꯦꯔꯦꯖꯇ ꯂꯩꯕ ꯃꯅꯤꯄꯨꯔ ꯇꯨꯔꯦꯜꯒꯤ ꯒꯦꯠ ꯁꯥꯏꯠꯇ ꯅꯨꯃꯤꯗꯥꯡ ꯄꯨꯡ 6 ꯐꯥꯎꯕꯗ ꯍꯥꯏ ꯐ꯭ꯂꯗ ꯂꯦꯚꯦꯜ ꯃꯤꯇꯔ 769.320ꯗꯒꯤ ꯍꯦꯟꯒꯠꯅ ꯃꯤꯇꯔ 770.050ꯗ ꯏꯁꯤꯡ ꯆꯦꯜꯂꯤ ꯍꯥꯏꯔꯤ꯫ ꯏꯝꯐꯥꯜ ꯇꯨꯔꯦꯜꯒꯤ ꯃꯤꯅꯨꯊꯣꯡꯗ ꯂꯩꯕ ꯒꯦꯠ ꯁꯥꯏꯠꯇ ꯉꯔꯥꯡ ꯑꯌꯨꯛ ꯄꯨꯡ 6ꯇꯒꯤ ꯏꯁꯤꯡꯒꯤ ꯂꯦꯚꯦꯜ ꯃꯤꯇꯔ 786.575 ꯂꯩꯔꯝꯕꯗꯒꯤ ꯑꯌꯨꯛ ꯄꯨꯡ 10ꯗ ꯃꯤꯇꯔ 786.550, ꯅꯨꯡꯊꯤꯜ ꯄꯨꯡ 2ꯗ ꯃꯤꯇꯔ 786.450 ꯑꯃꯁꯨꯡ ꯅꯨꯡꯊꯤꯜ ꯄꯨꯡ 6ꯇ ꯃꯤꯇꯔ 786.400ꯗ ꯍꯟꯊꯔꯛꯂꯤ꯫ ꯑꯗꯨꯝ ꯑꯣꯏꯅꯃꯛ, ꯇꯨꯔꯦꯜ ꯑꯁꯤꯗ ꯉꯔꯥꯡ ꯅꯨꯡꯊꯤꯜ ꯄꯨꯡ 6 ꯐꯥꯎꯕꯗ ꯃꯤꯇꯔ 786.400 ꯂꯦꯚꯦꯜ ꯑꯣꯏꯗꯨꯅ ꯋꯥꯔꯅꯤꯡ ꯂꯦꯚꯦꯜꯒꯤ ꯃꯈꯥꯗ ꯏꯁꯤꯡ ꯆꯦꯜꯂꯤ꯫ ꯏꯝꯐꯥꯜ ꯇꯨꯔꯦꯜꯒꯤ ꯑꯣꯏꯅ ꯂꯤꯂꯣꯡꯗ ꯂꯩꯕ ꯒꯦꯖ ꯁꯥꯏꯠꯇ ꯉꯔꯥꯡ ꯑꯌꯨꯛ ꯄꯨꯡ 6ꯇ ꯏꯁꯤꯡꯒꯤ ꯂꯦꯚꯦꯜ ꯃꯤꯇꯔ 782.950ꯗ ꯂꯩꯔꯝꯕꯗꯒꯤ ꯑꯌꯨꯛ ꯄꯨꯡ 10ꯗ ꯃꯤꯇꯔ 783.150, ꯅꯨꯡꯊꯤꯜ ꯄꯨꯡ 2ꯗ ꯃꯤꯇꯔ 783.250 ꯑꯃꯁꯨꯡ ꯅꯨꯡꯊꯤꯜ ꯄꯨꯡ 6ꯇ ꯃꯤꯇꯔ 783.250ꯗ ꯍꯦꯟꯒꯠꯂꯛꯈꯤ꯫ ꯅꯨꯡꯊꯤꯜ ꯄꯨꯡ 6 ꯐꯥꯎꯕꯗ ꯏꯁꯤꯡꯒꯤ ꯂꯦꯚꯦꯜ ꯑꯁꯤ ꯍꯥꯏ ꯐ꯭ꯂꯗ ꯂꯦꯚꯦꯜꯗ ꯂꯩꯔꯤ꯫ ꯏꯔꯤꯜ ꯇꯨꯔꯦꯜꯒꯤ ꯑꯣꯏꯅ ꯏꯔꯤꯜꯕꯨꯡꯗ ꯂꯩꯕ ꯒꯦꯖ ꯁꯥꯏꯠꯇ ꯉꯔꯥꯡ ꯑꯌꯨꯛ ꯄꯨꯡ 6ꯇ ꯏꯁꯤꯡꯒꯤ ꯂꯦꯚꯦꯜ ꯃꯤꯇꯔ 788.450ꯗ ꯂꯩꯔꯝꯕꯗꯒꯤ ꯑꯌꯨꯛ ꯄꯨꯡ 10ꯗ ꯃꯤꯇꯔ 788.475, ꯅꯨꯡꯊꯤꯜ ꯄꯨꯡ 2ꯗ ꯃꯤꯇꯔ 788.475 ꯑꯃꯁꯨꯡ ꯅꯨꯡꯊꯤꯜ ꯄꯨꯡ 6ꯇ ꯃꯤꯇꯔ 788.425ꯇ ꯂꯩꯈꯤ꯫ ꯄꯨꯡꯐꯝ ꯑꯁꯤ ꯐꯥꯎꯕꯗ ꯇꯨꯔꯦꯜ ꯑꯁꯤꯒꯤ ꯏꯁꯤꯡꯒꯤ ꯂꯦꯚꯦꯜ ꯑꯁꯤ ꯋꯥꯔꯅꯤꯡ ꯂꯦꯚꯦꯜꯒꯤ ꯃꯊꯛꯇ ꯂꯩꯔꯤ꯫ ꯅꯝꯕꯨꯜ ꯇꯨꯔꯦꯜꯒꯤ ꯑꯣꯏꯅ ꯊꯣꯡ ꯅꯝꯕꯣꯜꯕꯤꯗ ꯂꯩꯕ ꯒꯦꯖ ꯁꯥꯏꯠꯇ ꯉꯔꯥꯡ ꯑꯌꯨꯛ ꯄꯨꯡ 6ꯇ ꯏꯁꯤꯡꯒꯤ ꯂꯦꯚꯦꯜ 782.325 ꯑꯣꯏꯔꯝꯕꯗꯒꯤ ꯑꯌꯨꯛ ꯄꯨꯡ 10ꯗ ꯃꯤꯇꯔ 782.250, ꯅꯨꯡꯊꯤꯜ ꯄꯨꯡ 2ꯗ ꯃꯤꯇꯔ 782.175 ꯑꯃꯁꯨꯡ ꯅꯨꯡꯊꯤꯜ ꯄꯨꯡ 6ꯇ ꯃꯤꯇꯔ 782.100ꯗ ꯏꯁꯤꯡ ꯆꯦꯜꯂꯤ꯫ ꯄꯨꯡꯐꯝ ꯑꯁꯤ ꯐꯥꯎꯕꯗ ꯇꯨꯔꯦꯜ ꯑꯁꯤꯒꯤ ꯏꯁꯤꯡꯒꯤ ꯂꯦꯚꯦꯜ ꯑꯁꯤ ꯋꯥꯔꯅꯤꯡ ꯂꯦꯚꯦꯜꯒꯤ ꯃꯊꯛꯇ ꯂꯩꯔꯤ꯫ ꯅꯝꯕꯣꯜ ꯇꯨꯔꯦꯜꯒꯤ ꯑꯣꯏꯅ ꯅꯝꯕꯣꯜ ꯊꯣꯡꯗ ꯂꯩꯕ ꯒꯦꯖ ꯁꯥꯏꯠꯇ ꯉꯔꯥꯡ ꯑꯌꯨꯛ ꯄꯨꯡ 6ꯇ ꯏꯁꯤꯡꯒꯤ ꯂꯦꯚꯦꯜ ꯑꯁꯤ 773.625, ꯑꯌꯨꯛ ꯄꯨꯡ 10ꯗ ꯃꯤꯇꯔ 773.575, ꯅꯨꯡꯊꯤꯜ ꯄꯨꯡ 2ꯗ ꯃꯤꯇꯔ 773.700 ꯑꯃꯁꯨꯡ ꯅꯨꯡꯊꯤꯜ ꯄꯨꯡ 6ꯇ ꯃꯤꯇꯔ 773.675ꯇ ꯏꯁꯤꯡꯒꯤ ꯂꯦꯚꯦꯜꯗ ꯂꯩꯈꯤ꯫ ꯄꯨꯡꯐꯝ ꯑꯁꯤ ꯐꯥꯎꯕꯗ ꯅꯝꯕꯣꯜ ꯇꯨꯔꯦꯜꯒꯤ ꯏꯁꯤꯡꯒꯤ ꯂꯦꯚꯦꯜ ꯑꯁꯤ ꯋꯥꯔꯅꯤꯡ ꯂꯦꯚꯦꯜꯒꯤ ꯃꯊꯛꯇ ꯂꯩꯔꯤ꯫ ꯃꯅꯤꯄꯨꯔ ꯇꯨꯔꯦꯜꯒꯤ ꯏꯊꯥꯏ ꯕꯦꯔꯦꯖꯇ ꯂꯩꯕ ꯒꯦꯖ ꯁꯥꯏꯠꯇ ꯏꯁꯤꯡꯒꯤ ꯂꯦꯚꯦꯜ ꯑꯁꯤ ꯇꯞꯅ ꯍꯦꯟꯒꯠꯂꯛꯄꯒ ꯂꯣꯏꯅꯅ ꯍꯥꯏ ꯐ꯭ꯂꯗ ꯂꯦꯚꯦꯜꯒꯤ ꯃꯊꯛꯇ ꯂꯩꯔꯤ꯫ ꯉꯔꯥꯡ ꯑꯌꯨꯛ ꯄꯨꯡ 6ꯇ ꯃꯤꯇꯔ 769.500ꯗ ꯂꯩꯗꯨꯅ ꯍꯥꯏ ꯐ꯭ꯂꯗ ꯂꯦꯚꯦꯜ ꯃꯤꯇꯔ 769.6320ꯒꯤ ꯃꯊꯛꯇ ꯆꯦꯟꯈꯤ꯫ ꯏꯁꯤꯡꯒꯤ ꯂꯦꯚꯦꯜ ꯑꯁꯤ ꯄꯨꯡ 10ꯗ ꯃꯤꯇꯔ 769.900, ꯅꯨꯡꯊꯤꯜ ꯄꯨꯡ 2ꯗ ꯃꯤꯇꯔ 770.000ꯗ ꯂꯩꯔꯝꯕꯗꯒꯤ ꯅꯨꯡꯊꯤꯜ ꯄꯨꯡ 6ꯇ ꯃꯤꯇꯔ 770.050ꯗ ꯏꯁꯤꯡꯒꯤ ꯂꯦꯚꯦꯜ ꯂꯩꯗꯨꯅ ꯐ꯭ꯂꯗ ꯂꯦꯚꯦꯜꯒꯤ ꯃꯊꯛꯇ ꯂꯩꯔꯤ꯫ ꯏꯊꯥꯏ ꯕꯦꯔꯦꯖꯀꯤ ꯑꯣꯏꯅ ꯉꯔꯥꯡ ꯒꯦꯠ ꯄꯨꯝꯅꯃꯛ ꯍꯥꯡꯗꯨꯅ ꯂꯩꯔꯤ꯫ ꯏꯝꯐꯥꯜ ꯕꯦꯔꯦꯖꯀꯤ ꯑꯣꯏꯅ ꯒꯦꯠ ꯃꯉꯥ ꯂꯩꯕꯒꯤ ꯃꯅꯨꯡꯗ ꯒꯦꯠ ꯃꯔꯤ ꯍꯥꯡꯂꯤ꯫ ꯊꯧꯕꯥꯜ ꯕꯦꯔꯦꯖꯀꯤ ꯑꯣꯏꯅ ꯄꯨꯟꯅ ꯒꯦꯠ ꯃꯥꯄꯜ ꯂꯩꯕꯒꯤ ꯃꯅꯨꯡꯗ ꯒꯦꯠ ꯑꯃꯅ ꯃꯤꯇꯔ 1, ꯒꯦꯠ ꯑꯅꯤꯅ ꯃꯤꯇꯔ 3.5 ꯑꯃꯁꯨꯡ ꯒꯦꯠ ꯅꯝꯕꯔ 3ꯅ ꯃꯤꯇꯔ 3.5ꯀꯤ ꯆꯥꯡꯅ ꯍꯥꯡꯗꯣꯛꯂꯤ꯫ ꯑꯗꯨꯒ ꯒꯦꯠ ꯅꯝꯕꯔ 4, 5, 6, 7, 8 ꯑꯃꯁꯨꯡ 9ꯗꯤ ꯊꯤꯡꯗꯨꯅ ꯊꯝꯂꯤ꯫ ꯏꯝꯐꯥꯜ ꯇꯨꯔꯦꯜꯒꯤ ꯑꯣꯏꯅ ꯀꯥꯡꯄꯣꯛꯄꯤꯗ ꯂꯩꯕ ꯔꯦꯟ ꯒꯦꯖ ꯁ꯭ꯇꯦꯁꯟꯗ ꯍꯧꯈꯤꯕ ꯅꯣꯡꯃꯥꯏꯖꯤꯡ ꯅꯨꯃꯤꯠꯀꯤ ꯑꯌꯨꯛ ꯄꯨꯡ 6ꯇꯒꯤ ꯉꯔꯥꯡ ꯁꯦꯞꯇꯦꯝꯕꯔ 15ꯒꯤ ꯑꯌꯨꯛ ꯄꯨꯡ 6 ꯐꯥꯎꯕꯒꯤ ꯄꯨꯡ 24ꯒꯤ ꯅꯣꯡ ꯆꯨꯕꯒꯤ ꯆꯥꯡ ꯑꯁꯤ mm 16 ꯑꯣꯏꯈꯤ꯫ ꯏꯔꯤꯜ ꯇꯨꯔꯦꯜꯒꯤ ꯑꯣꯏꯅ ꯁꯥꯏꯀꯨꯜꯗ ꯂꯩꯕ ꯔꯦꯟ ꯒꯦꯖ ꯁ꯭ꯇꯦꯁꯟꯗ ꯂꯩꯔꯤꯕ ꯍꯧꯈꯤꯕ ꯄꯨꯡ 24 ꯑꯁꯤꯗ ꯅꯣꯡ ꯆꯨꯕꯒꯤ ꯆꯥꯡ mm 15, ꯊꯧꯕꯥꯜ ꯇꯨꯔꯦꯜꯒꯤ ꯂꯤꯇꯥꯟꯗ ꯂꯩꯕ ꯔꯦꯟ ꯒꯦꯖ ꯁ꯭ꯇꯦꯁꯟꯗꯅ mm 4ꯒꯤ ꯆꯥꯡꯗ ꯅꯣꯡ ꯆꯨꯈꯤ꯫ ꯖꯤꯔꯤꯕꯥꯝꯗꯅ ꯍꯥꯏꯔꯤꯕ ꯄꯨꯡꯐꯝ ꯑꯁꯤꯗ mm 44 ꯌꯧꯅ ꯅꯣꯡ ꯆꯨꯈꯤ ꯍꯥꯏꯅ ꯔꯤꯄꯣꯔꯠ ꯑꯁꯤꯅ ꯃꯈꯥ ꯇꯥꯅ ꯄꯜꯂꯤ꯫ PUCLꯒꯤ ꯁꯦꯡꯗꯣꯛ ꯋꯥꯔꯣꯜ, ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤꯖꯧꯁꯤꯡꯅ ꯐꯣꯡꯅ ꯁꯄꯣꯔꯠ ꯇꯧꯕꯅꯤ꯫ People's Unity for Civil Liberties, PUCLꯅ ꯍꯧꯈꯤꯕ ꯑꯣꯒꯁ 20ꯗ ꯄꯨꯊꯣꯛꯈꯤꯕ ꯃꯅꯤꯄꯨꯔ ꯀ꯭ꯔꯥꯏꯁꯤꯁꯀ ꯃꯔꯤ ꯂꯩꯅꯕ ꯄꯥꯛ ꯆꯥꯎꯔꯕ ꯔꯤꯄꯣꯔꯠ ꯑꯗꯨꯕꯨ ꯌꯥꯅꯤꯡꯗꯕ ꯐꯣꯡꯗꯣꯛꯇꯨꯅ ꯃꯅꯤꯄꯨꯔꯒꯤ ꯃꯤꯌꯥꯝꯗ ꯅꯧꯅ ꯁꯦꯡꯗꯣꯛꯅꯕ ꯏꯟꯅꯔ ꯃꯅꯤꯄꯨꯔꯒꯤ ꯂꯣꯛ ꯁꯚꯥ MP doctor Angomcha Bimol ꯑꯀꯣꯏꯖꯝꯅ ꯏꯈꯤꯕ ꯆꯤꯊꯤ ꯑꯃꯒꯤ ꯄꯥꯎꯈꯨꯝ ꯑꯣꯏꯅ PUCLꯒꯤ ꯄ꯭ꯔꯁꯤꯗꯦꯟꯠ ꯀꯕꯤꯇꯥ ꯁ꯭ꯔꯤꯕꯥꯁꯇꯕꯥ ꯑꯃꯗꯤ ꯖꯦꯅꯔꯦꯜ ꯁꯦꯀ꯭ꯔꯦꯇꯔꯤ ꯗꯣꯛꯇꯔ V Suresh ꯑꯅꯤꯅ ꯌꯨꯇꯨꯕ ꯆꯦꯅꯦꯜ ꯑꯃꯗꯤ ꯃꯤꯗꯤꯌꯥꯒꯤ ꯈꯨꯠꯊꯥꯡꯗ ꯁꯦꯡꯗꯣꯔꯛꯈꯤꯕ ꯋꯥꯐꯝꯁꯤꯡꯗꯨ 100ꯗ 100 ꯂꯥꯟꯕꯗ ꯅꯠꯇꯅ ꯃꯅꯤꯄꯨꯔꯗꯒꯤ ꯇꯣꯈꯥꯏ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤꯖꯧ ꯃꯥꯔ ꯑꯣꯔꯒꯅꯥꯏꯖꯦꯁꯟꯁꯤꯡꯗ ꯐꯣꯡꯅ ꯁꯄꯣꯔꯠ ꯇꯧꯕꯅꯤ ꯍꯥꯏꯕꯗꯨ ꯁꯦꯡꯅ ꯇꯥꯛꯂꯦ ꯍꯥꯏꯅ ꯃꯅꯤꯄꯨꯔ ꯂꯧꯃꯤ ꯂꯨꯞꯅ ꯆꯦꯔꯣꯜ ꯑꯃꯗ ꯐꯣꯡꯗꯣꯔꯛꯂꯤ꯫ ꯁꯦꯡꯗꯣꯛ ꯋꯥꯔꯣꯜ ꯑꯁꯤꯗ ꯃꯦꯖꯣꯔꯤꯇꯤ ꯃꯩꯇꯩ ꯐꯨꯔꯨꯞꯁꯤꯡꯅ PUCLꯒꯤ ꯔꯤꯄꯣꯔꯠ ꯑꯗꯨ ꯑꯆꯨꯝꯕꯅꯤ, ꯂꯧꯒꯗꯕꯅꯤ ꯍꯥꯏꯅ ꯁꯪꯁꯊꯥꯟ ꯑꯁꯤꯒꯤ ꯄ꯭ꯔꯁꯤꯗꯦꯟꯠ ꯀꯕꯤꯇꯥ ꯁ꯭ꯔꯤꯕꯥꯁꯇꯕꯥꯅ ꯌꯨꯇ꯭ꯌꯨꯕꯇ ꯐꯣꯡꯗꯣꯛꯂꯤꯕ ꯋꯥꯐꯝꯗꯨ ꯃꯅꯤꯄꯨꯔ ꯂꯧꯃꯤ ꯂꯨꯞꯅ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯔꯤꯄꯣꯔꯠ ꯑꯁꯤ ꯑꯊꯨꯕꯗ ꯍꯟꯗꯣꯛꯅꯕ ꯗꯤꯃꯥꯟ ꯇꯧꯔꯤ꯫ ꯔꯤꯄꯣꯔꯠ ꯑꯁꯤꯒꯤ ꯑꯍꯥꯟꯕ ꯆꯦꯞꯇꯔꯗ ꯊꯣꯛꯂꯤꯕ ꯏꯔꯥꯡ ꯑꯁꯤ ꯃꯦꯖꯣꯔꯤꯇꯤ ꯃꯩꯇꯩ ꯐꯨꯔꯨꯞꯅ ꯆꯍꯤ ꯀꯌꯥ ꯆꯪꯅ ꯁꯦꯝ ꯁꯥꯔꯕ ꯃꯇꯨꯡꯗ ꯑꯇꯝꯅꯅ ꯀꯨꯀꯤꯖꯧꯁꯤꯡꯅ ꯈꯨꯠ ꯊꯥꯕ ꯍꯧꯔꯨꯕꯗꯒꯤ ꯀꯨꯝꯖꯥ ꯏꯪ 2023ꯒꯤ ꯃꯦ 3ꯗꯒꯤ ꯏꯔꯥꯡꯁꯤ ꯍꯧꯔꯛꯈꯤꯕꯅꯤ ꯍꯥꯏꯅ ꯐꯣꯡꯗꯣꯛꯂꯤꯕꯁꯤ ꯏꯟꯗꯤꯌꯥ ꯒꯣꯚꯔꯟꯃꯦꯟꯠꯀꯤ ꯃꯔꯨꯑꯣꯏꯕ ꯀꯨꯀꯤꯖꯧ ꯕ꯭ꯌꯨꯔꯣꯀ꯭ꯔꯦꯠ ꯑꯣꯐꯤꯁꯥꯔꯁꯤꯡ ꯑꯃꯗꯤ ꯀꯨꯀꯤꯖꯧ ꯕꯦꯞꯇꯤꯁ ꯆꯔꯆ ꯀꯌꯥꯒꯤ ꯔꯤꯚꯔꯦꯟꯁ ꯄꯥꯁꯇꯔ ꯀꯌꯥꯅ ꯄꯤꯕ ꯁꯦꯝꯖꯤꯟ ꯁꯥꯖꯤꯟꯕ ꯔꯤꯄꯣꯔꯠꯁꯤꯡꯗ ꯌꯨꯝꯐꯝ ꯑꯣꯏꯍꯟꯕꯅꯤ ꯍꯥꯏꯕꯗꯨ ꯁꯦꯡꯅ ꯇꯥꯛꯂꯤ꯫ ꯀꯨꯝꯖꯥ ꯏꯪ 2023ꯒꯤ ꯃꯦ 3ꯗꯒꯤ ꯊꯣꯛꯂꯛꯈꯤꯕ ꯐꯨꯔꯨꯞ ꯑꯅꯤꯒꯤ ꯏꯔꯥꯡ ꯑꯁꯤ ꯀꯨꯀꯤꯖꯧꯁꯤꯡꯅ ꯆꯍꯤ ꯆꯥ ꯀꯌꯥ ꯆꯪꯅ ꯁꯦꯝ ꯁꯥꯔꯕ ꯃꯇꯨꯡꯗ ꯆꯍꯤꯗꯨꯒꯤ ꯃꯥꯔꯆ ꯊꯥꯗ ꯍꯥꯏ ꯀꯣꯔꯠ ꯑꯣꯐ ꯃꯅꯤꯄꯨꯔꯅ ꯃꯩꯇꯩ ꯐꯨꯔꯨꯞ ST list ꯆꯜꯍꯟꯅꯅꯕ ꯁ꯭ꯇꯦꯠ ꯂꯩꯉꯥꯛꯅ ꯔꯤꯀꯃꯦꯟꯗꯦꯁꯟ ꯊꯥꯅꯕ ꯇꯥꯈꯤꯕ ꯔꯥꯏ ꯑꯃ ꯂꯥꯟꯅ ꯋꯥꯟꯊꯣꯛꯇꯨꯅ ꯑꯟꯁꯝꯒꯤ ꯃꯇꯦꯡ ꯂꯧꯗꯨꯅ ꯀꯨꯝꯖꯥ ꯏꯪ 2023ꯒꯤ ꯃꯦ 3ꯗ ꯄꯥꯡꯊꯣꯛꯈꯤꯕ ꯇ꯭ꯔꯥꯏꯕꯦꯜ ꯁꯣꯂꯤꯗꯥꯔꯤꯇꯤ ꯔꯦꯂꯤ ꯑꯗꯨꯗ ꯆꯨꯔꯆꯥꯟꯄꯨꯔꯗꯒꯤ ꯀꯥꯡꯕꯥꯏ ꯇꯝꯅ ꯂꯥꯛꯈꯤꯕ ꯃꯁꯤꯡ ꯌꯥꯝꯂꯕ ꯀꯨꯀꯤꯖꯧ ꯈꯣꯡꯖꯪꯂꯣꯏꯁꯤꯡꯒꯤ ꯃꯔꯛꯇꯒꯤ AK rifles ꯑꯃꯗꯤ ꯑꯐꯕ ꯈꯨꯠꯂꯥꯏ ꯄꯥꯏꯕ ꯀꯨꯀꯤꯖꯧ ꯃꯤꯂꯤꯇꯦꯟꯠꯁꯤꯡꯅ ꯃꯩꯇꯩꯒꯤ ꯏꯃꯨꯡ ꯀꯌꯥꯗ ꯅꯣꯡꯃꯩ ꯀꯥꯞꯁꯤꯟꯕ, ꯄꯦꯇ꯭ꯔꯣꯜ ꯕꯝ ꯂꯪꯁꯤꯟꯗꯨꯅ ꯌꯨꯝ ꯃꯩ ꯊꯥꯗꯨꯅ ꯑꯀꯤ ꯇꯨꯖꯨꯡꯕ ꯄꯣꯛꯍꯟꯗꯨꯅ ꯇꯥꯟꯊꯣꯔꯛꯄꯗꯒꯤ ꯏꯔꯥꯡ ꯆꯥꯎꯊꯣꯔꯛꯈꯤꯕꯅꯤ ꯍꯥꯏꯕꯁꯤ ꯂꯩꯕꯥꯛ ꯑꯁꯤꯒꯤ TV channel ꯑꯃꯗꯤ ꯆꯦꯐꯣꯡ ꯀꯌꯥꯗ ꯃꯔꯤꯛ ꯆꯨꯝꯅ ꯄꯥꯎꯗꯝꯅꯈ꯭ꯔꯕꯅꯤ꯫ ꯋꯥꯐꯝ ꯑꯁꯤ UNO ꯌꯥꯎꯅ ꯏꯟꯇꯔꯅꯦꯁꯅꯦꯜ ꯍ꯭ꯌꯨꯃꯦꯟ ꯔꯥꯏꯠ ꯀꯃꯤꯁꯟꯅ ꯁꯦꯡꯅ ꯈꯪꯂꯕꯅꯤ꯫ ꯊꯣꯛꯂꯤꯕ ꯏꯔꯥꯡꯁꯤꯒ ꯃꯔꯤ ꯂꯩꯅꯅ ꯃꯩꯇꯩ ꯐꯨꯔꯨꯞꯀ ꯀꯨꯀꯤꯖꯧꯁꯤꯡꯒ ꯄꯨꯟꯅ ꯂꯩꯃꯤꯟꯅꯕ ꯌꯥꯔꯔꯣꯏ ꯍꯥꯏꯅ ꯀꯨꯀꯤꯖꯧ ꯀꯥꯎꯟꯁꯤꯜ, ꯀꯨꯀꯤ ꯏꯟꯄꯤ, ꯀꯣꯇꯨ ꯑꯃꯗꯤ ꯀꯨꯀꯤꯖꯧ ꯃꯥꯔꯒꯤ MLA 10ꯅ ꯐꯣꯡꯗꯣꯔꯛꯂꯤꯕ ꯋꯥꯐꯝꯁꯤ ꯃꯔꯨꯑꯣꯏꯅ ꯀꯨꯝꯖꯥ ꯏꯪ 1970 ꯃꯇꯝꯗꯒꯤ ꯀꯨꯀꯤꯖꯧꯁꯤꯡꯅ ꯁꯗꯔ ꯍꯤꯜꯁ ꯗꯤꯁꯇ꯭ꯔꯤꯛ ꯁꯦꯝꯅꯕ ꯗꯤꯃꯥꯟ ꯇꯧꯗꯨꯅ ꯑꯀꯟꯕ ꯈꯣꯡꯖꯪ ꯆꯪꯁꯤꯜꯂꯨꯕꯗ ꯅꯥꯒꯥꯁꯤꯡꯅ ꯌꯥꯅꯤꯡꯗꯕ ꯐꯣꯡꯗꯣꯛꯈꯤꯕ ꯑꯃꯗꯤ ꯐꯨꯔꯨꯞ ꯑꯁꯤꯒꯤ ꯃꯤꯁꯤꯡ ꯌꯥꯝꯗꯕꯗꯒꯤ ꯃꯪꯐꯥꯎꯅꯕ ꯉꯝꯈꯤꯗ꯭ꯔꯕ ꯃꯪꯂꯥꯟ ꯑꯗꯨ ꯃꯄꯨꯡ ꯐꯥꯅꯕꯒꯤꯗꯃꯛ ꯆꯨꯔꯆꯥꯟꯄꯨꯔ, ꯀꯥꯡꯄꯣꯛꯄꯤ ꯑꯃꯗꯤ ꯇꯦꯡꯅꯧꯄꯥꯜꯗ ꯌꯨꯝꯂꯣꯟꯅꯕ ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯂꯣꯜ ꯃꯥꯟꯅꯕ ꯆꯤꯟ ꯀꯨꯀꯤ ꯈꯨꯠꯄꯨ ꯀꯌꯥ ꯄꯨꯁꯤꯜꯂꯛꯇꯨꯅ ꯈꯨꯟꯗꯥꯍꯟꯈ꯭ꯔꯕ ꯃꯇꯨꯡꯗ ꯇꯣꯈꯥꯏꯕ ꯀꯨꯀꯤꯂꯦꯟ ꯅꯠꯇ꯭ꯔꯒꯅ ꯒ꯭ꯔꯦꯇꯔ ꯃꯤꯖꯣꯔꯥꯝ ꯗꯤꯃꯥꯟ ꯇꯥꯅꯕ ꯈꯨꯠꯂꯥꯏ ꯄꯥꯏꯕ ꯑꯣꯔꯒꯅꯥꯏꯖꯦꯁꯟ ꯀꯌꯥ ꯁꯦꯝꯅ ꯃꯇꯨꯡꯗ ꯃꯈꯣꯏꯒꯤ ꯁꯛꯇꯤ ꯎꯠꯇꯨꯅ ꯊꯣꯛꯂꯤꯕ ꯏꯔꯥꯡ ꯑꯁꯤꯗ ꯍꯦꯟꯅ ꯆꯥꯎꯊꯣꯛꯍꯜꯂꯛꯈꯤꯕꯅꯤ ꯍꯥꯏꯕꯁꯤ ꯂꯩꯕꯥꯛ ꯑꯁꯤꯒꯤ ꯃꯃꯤꯡ ꯂꯩꯔꯕ ꯀꯟꯐ꯭ꯂꯤꯛ ꯁꯤꯆꯨꯋꯦꯁꯟꯒꯤ ꯅꯩꯅꯔꯣꯏ ꯀꯌꯥꯅ ꯁꯦꯡꯅ ꯈꯪꯂꯕ ꯋꯥꯐꯝꯅꯤ꯫ ꯌꯥꯝꯅ ꯉꯛꯂꯤꯕꯗꯤ ꯀꯨꯝꯖꯥ ꯏꯪ 2024ꯒꯤ ꯖꯨꯂꯥꯏ 27ꯇꯒꯤ ꯑꯣꯒꯁ 4 ꯐꯥꯎꯕ ꯃꯅꯤꯄꯨꯔꯗ ꯂꯩꯔꯝꯈꯤꯕ PUCLꯒꯤ ꯏꯟꯗꯤꯄꯦꯟꯗꯦꯟꯁ ꯄꯤꯄꯜꯁ ꯇ꯭ꯔꯤꯕ꯭ꯌꯨꯅꯦꯜꯒꯤ ꯇꯤꯝꯗ ꯌꯥꯎꯔꯤꯕꯁꯤꯡꯗ ꯃꯩꯇꯩꯒꯤ CSO ꯑꯃꯗꯤ ꯀꯨꯀꯤꯖꯧꯒꯤ CSO ꯑꯃꯗꯤ ꯃꯥꯏꯀꯩ ꯑꯅꯤꯒꯤ ꯏꯟꯇꯦꯂꯦꯛꯆꯨꯋꯦꯜ ꯄꯔꯁꯟ ꯀꯌꯥꯅ ꯂꯟꯈꯠꯂꯛꯄ ꯑꯦꯐꯤꯗꯦꯚꯤꯠꯁꯤꯡꯗ ꯌꯨꯝꯐꯝ ꯑꯣꯏꯔꯒ PUCLꯅ ꯔꯤꯄꯣꯔꯠ ꯑꯁꯤ ꯄꯨꯊꯣꯔꯛꯄꯅꯤ ꯍꯥꯏꯔꯤꯕꯁꯤ ꯃꯩꯇꯩ ꯐꯨꯔꯨꯞꯀꯤ ꯃꯤꯑꯣꯏ ꯑꯃꯠꯇꯅ ꯀꯨꯝꯖꯥ ꯏꯪ 2023ꯒꯤ ꯃꯦ 3ꯗꯒꯤ ꯊꯣꯛꯂꯛꯈꯤꯕ ꯏꯔꯥꯡ ꯑꯁꯤ ꯃꯩꯇꯩꯅ ꯀꯨꯀꯤꯖꯧꯁꯤꯡꯗ ꯈꯨꯠ ꯊꯥꯕ ꯍꯧꯔꯨꯕꯗꯒꯤꯅꯤ ꯍꯥꯏꯈꯤꯕ ꯑꯃꯠꯇ ꯌꯥꯎꯔꯝꯂꯣꯏ꯫ ꯀꯨꯀꯤꯖꯧꯁꯤꯡꯗꯤ ꯃꯅꯤꯄꯨꯔꯒꯤ ꯑꯁꯦꯡꯕ ꯌꯦꯜꯍꯧꯃꯤꯅꯤ, ꯁꯛꯇꯥꯛꯅꯕ ꯁꯦꯝꯖꯤꯟ ꯁꯥꯖꯤꯟꯕ ꯗꯥꯇꯥ ꯀꯌꯥ ꯄꯨꯊꯣꯛꯄ ꯂꯦꯞꯇ꯭ꯔꯤ ꯍꯥꯏꯕꯁꯤ PUCLꯅ ꯈꯪꯂꯝꯒꯗꯕꯅꯤ꯫ ꯌꯥꯝꯅ ꯈꯪꯂꯝꯗꯕꯁꯤ ꯌꯥꯝꯅ ꯂꯥꯏꯕꯛ ꯊꯤꯕꯅꯤ꯫ ꯆꯍꯤ 2ꯒ ꯊꯥ 4 ꯍꯦꯜꯂꯕ ꯏꯔꯥꯡ ꯑꯁꯤꯅ ꯁꯣꯛꯍꯜꯂꯛꯂꯤꯕ ꯀꯨꯀꯤꯖꯧ ꯐꯨꯔꯨꯞꯁꯤꯡ ꯌꯥꯎꯅ ꯁ꯭ꯇꯦꯠ ꯑꯁꯤꯗ ꯂꯩꯃꯤꯟꯅꯔꯤꯕ ꯐꯨꯔꯨꯞ ꯄꯨꯝꯅꯃꯛꯇꯅꯤ꯫ ꯈ꯭ꯋꯥꯏꯗꯒꯤ ꯆꯥꯎꯅ ꯁꯣꯛꯍꯜꯂꯤꯕꯁꯤ ꯆꯤꯡꯈꯣꯡ ꯆꯤꯡꯌꯥ ꯂꯝꯗꯝꯁꯤꯡꯗ ꯂꯩꯕ ꯂꯧ ꯏꯪꯈꯣꯜ ꯁꯨꯗꯨꯅ ꯍꯤꯡꯅꯕ ꯍꯣꯠꯅꯔꯤꯕ ꯂꯧꯃꯤ ꯑꯃꯗꯤ ꯖꯔꯈꯟꯗ ꯀꯥꯞꯅꯕꯗ ꯀ꯭ꯔꯣꯔ 1ꯒꯤ ꯃꯅꯥ ꯄꯨꯔꯤꯕ ꯌꯥꯎꯅ ꯃꯥꯋꯤꯁ ꯑꯍꯨꯝ ꯁꯤꯔꯦ꯫ ꯖꯔꯈꯟꯒꯤ ꯍꯖꯥꯔꯤꯕꯥꯒ ꯗꯤꯁꯇ꯭ꯔꯤꯛꯇ ꯉꯔꯥꯡ ꯑꯌꯨꯛ ꯊꯣꯛꯈꯤꯕ ꯁꯦꯀ꯭ꯌꯨꯔꯤꯇꯤ ꯐꯣꯔꯁꯁꯤꯡꯒ ꯅꯣꯡꯃꯩ ꯀꯥꯞꯅꯕꯒꯤ ꯊꯧꯗꯣꯛ ꯑꯃꯗ ꯂꯨꯄꯥ ꯀ꯭ꯔꯣꯔ 1ꯒꯤ ꯁꯦꯟꯒꯤ ꯃꯅꯥ ꯄꯨꯔꯤꯕ ꯑꯃ ꯌꯥꯎꯅ ꯃꯥꯋꯤꯁ ꯑꯍꯨꯝ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯁꯤꯅꯤꯌꯔ ꯄꯨꯂꯤꯁ ꯑꯣꯐꯤꯁꯔ ꯑꯃꯅ ꯐꯣꯡꯗꯣꯛꯄꯒꯤ ꯃꯇꯨꯡ ꯏꯟꯅ, ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯑꯌꯨꯛ ꯄꯨꯡ 6 ꯂꯣꯝ ꯇꯥꯕꯗ ꯍꯖꯥꯔꯤꯕꯥꯒ ꯗꯤꯁꯇ꯭ꯔꯤꯛꯀꯤ ꯒꯣꯔꯍꯔ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯄꯦꯟꯇ꯭ꯔꯤ ꯐꯣꯔꯦꯁꯇ ꯂꯣꯅ ꯑꯊꯤꯡꯕ ꯊꯝꯈ꯭ꯔꯕ CPI ꯃꯥꯋꯤꯁꯀꯤ ꯁꯥꯗꯦꯕ ꯁꯣꯔꯦꯟꯒꯤ ꯁ꯭ꯀ꯭ꯋꯥꯗ ꯑꯃꯁꯨꯡ ꯁꯦꯀ꯭ꯌꯨꯔꯤꯇꯤ ꯐꯣꯔꯁꯁꯤꯡꯒꯤ ꯃꯔꯛꯇ ꯊꯣꯛꯈꯤꯕꯅꯤ꯫ ꯖꯔꯈꯟ ꯄꯨꯂꯤꯁꯀꯤ ꯋꯥꯉꯥꯡꯂꯣꯏꯁꯨ ꯑꯣꯏꯔꯤꯕ ꯏꯟꯁꯄꯦꯛꯇꯔ ꯖꯦꯅꯔꯦꯜ ꯑꯣꯄꯔꯦꯁꯟ ꯃꯥꯏꯀꯦꯜ ꯔꯥꯖ ꯑꯦꯁ PTIꯗ ꯍꯥꯏꯈꯤ, ꯅꯣꯡꯃꯩ ꯀꯥꯞꯅꯕꯒꯤ ꯊꯧꯗꯣꯛ ꯑꯗꯨꯒꯤ ꯃꯇꯨꯡ ꯊꯧꯗꯣꯛ ꯊꯣꯛꯐꯝꯗꯨꯗ ꯊꯤ ꯍꯨꯝꯕꯒꯤ ꯊꯕꯛ ꯆꯠꯊꯕꯗ ꯁꯥꯗꯦꯕ ꯁꯣꯔꯦꯟ ꯑꯃꯁꯨꯡ ꯑꯇꯣꯞꯄ ꯃꯥꯋꯤꯁ ꯑꯅꯤ ꯁꯤꯗꯨꯅ ꯂꯩꯔꯝꯕ ꯊꯦꯡꯅꯈꯤꯕꯅꯤ ꯍꯥꯏꯔꯤ꯫ ꯃꯌꯥꯡ ꯏꯝꯐꯥꯜꯗ ꯐꯪꯈꯤꯕ ꯍꯛꯆꯥꯡ ꯑꯗꯨ ꯂꯤꯂꯣꯡ ꯇꯥꯏꯔꯦꯟ ꯃꯈꯣꯡꯗꯒꯤ ꯑꯣꯏꯔꯝꯂꯦ꯫ ꯏꯟꯚꯦꯁꯇꯤꯒꯦꯁꯟꯗ ꯃꯤꯑꯣꯏ ꯑꯃ ꯐꯥꯔꯤ꯫ ꯉꯔꯥꯡ ꯑꯌꯨꯛ ꯃꯌꯥꯡ ꯏꯝꯐꯥꯜ ꯄꯨꯂꯤꯁꯅ ꯏꯝꯐꯥꯜ ꯇꯨꯔꯦꯜ ꯃꯔꯤꯜꯒꯤ ꯃꯌꯥꯡ ꯏꯝꯐꯥꯜ ꯊꯣꯡꯈꯣꯡꯗ ꯁꯤꯅ ꯇꯥꯎꯊꯔꯛꯄꯗꯒꯤ ꯂꯧꯈꯠꯈꯤꯕ ꯍꯛꯆꯥꯡ ꯑꯗꯨ ꯂꯤꯂꯣꯡ ꯇꯥꯏꯔꯦꯜ ꯃꯈꯣꯡꯗꯒꯤ MD Rizwan ꯈꯥꯟ, ꯆꯍꯤ 23 ꯀꯧꯕ ꯃꯤꯑꯣꯏ ꯑꯃꯒꯤ ꯑꯣꯏꯔꯝꯂꯦ ꯍꯥꯏꯔꯤ꯫ ꯂꯩꯈꯤꯗ꯭ꯔꯕ ꯃꯐꯝ ꯈꯪꯈꯤꯗꯕꯗꯒꯤ ꯃꯇꯥꯡꯗ ꯐꯥꯏꯜ ꯇꯧꯔꯛꯄ ꯃꯤꯁꯤꯡ ꯔꯤꯄꯣꯔꯠꯀꯤ ꯃꯇꯨꯡ ꯏꯟꯅ ꯂꯧꯈꯠꯄ ꯀꯦꯁꯀꯤ ꯏꯟꯚꯦꯁꯇꯤꯒꯦꯁꯟ ꯆꯠꯊꯔꯛꯄꯗ ꯉꯔꯥꯡ ꯄꯨꯂꯤꯁꯅ ꯂꯤꯂꯣꯡ ꯍꯔꯥꯎꯈꯣꯡꯗꯒꯤ MD ꯐꯔꯤꯖꯥꯎꯗꯤꯟ ꯑꯦꯂꯥꯏꯁ ꯁꯅꯥ, ꯆꯍꯤ 43 ꯀꯧꯕ ꯃꯤꯑꯣꯏ ꯑꯃ ꯐꯥꯔꯦ ꯍꯥꯏꯔꯤ꯫ ꯀꯟꯕ ꯌꯥꯕꯗꯤ ꯍꯛꯆꯥꯡ ꯑꯗꯨ ꯔꯤꯝꯁꯀꯤ ꯃꯤꯔꯦꯜꯁꯪꯗ ꯊꯝꯂꯛꯂꯤꯕꯅꯤ꯫ ꯒꯣꯚꯔꯟꯃꯦꯟꯠ ꯄꯣꯂꯤꯇꯦꯛꯅꯤꯛꯀꯤ ꯈꯣꯡꯖꯪ ꯆꯪꯁꯤꯟꯕ ꯃꯍꯩꯔꯣꯏꯁꯤꯡ ꯂꯥꯛꯁꯤꯟꯅꯅꯕ ꯍꯣꯠꯅꯕꯗ ꯃꯍꯩꯔꯣꯏꯁꯤꯡꯒꯤ ꯃꯥꯏꯗ ꯈꯣꯡꯄꯥꯛꯅ ꯀꯥꯎꯕ ꯌꯥꯎꯈꯤꯕ꯭ꯔꯥ? ꯅꯨꯃꯤꯠ ꯈꯔꯅꯤꯒꯤ ꯃꯃꯥꯡꯗꯒꯤ ꯇꯥꯛꯌꯦꯜꯗ ꯂꯩꯕ ꯒꯣꯚꯔꯟꯃꯦꯟꯠ ꯄꯣꯂꯤꯇꯦꯛꯅꯤꯛꯀꯤ ꯃꯍꯩꯔꯣꯏꯁꯤꯡꯅ ꯃꯈꯣꯏꯒꯤ ꯃꯍꯩꯁꯪ ꯑꯁꯤꯒꯤ ꯑꯋꯥꯠꯄ ꯑꯣꯖꯥ ꯑꯃꯗꯤ ꯅꯟ ꯇꯤꯆꯤꯡ ꯁ꯭ꯇꯥꯐꯁꯤꯡ ꯍꯥꯞꯆꯤꯟꯕꯤꯌꯨ, ꯂꯣꯏꯅꯅ ꯑꯇꯩ ꯑꯋꯥꯠ ꯑꯄꯥꯁꯤꯡ ꯃꯦꯟꯁꯤꯟꯕꯤꯌꯨ ꯍꯥꯏꯗꯨꯅ ꯂꯦꯞꯇꯅ ꯈꯣꯡꯖꯪ ꯆꯪꯁꯤꯜꯂꯛꯄꯗ ꯃꯈꯣꯏꯕꯨ ꯂꯥꯛꯁꯤꯟꯗꯨꯅ ꯀꯟꯇ꯭ꯔꯣꯜ ꯇꯧꯅꯕ ꯍꯣꯠꯅꯕꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯃꯍꯩꯔꯣꯏꯁꯤꯡꯒꯤ ꯃꯃꯥꯏꯗ ꯈꯣꯡꯄꯥꯛꯅ ꯀꯥꯎꯕ ꯌꯥꯎꯈꯤꯕ꯭ꯔꯥ ꯍꯥꯏꯕꯒꯤ ꯋꯥꯍꯪ ꯊꯣꯛꯂꯛꯂꯦ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫